Hai, ipa ki thadoi. Ipa ki thoibi. Ipa lai. Kadai da lai gine noi bo. Baba. Sa hana sa tho sira puthora age. Hai, nanau nupi thoibi di. Hai, nanau nupi thoibi haraga mana tumi lai silisi kari gino. Hai, ma bu kai chakki ge ba. Ai khangau dre baba. Sana ba salam dong male. Kari. Sana ba chakki hai ba. Masi ge ngang si masa. Chị Thôi Việt, nâng cong cả nó hồng đuôi nó. Kuireroi luhong khra daw ni. Kay daw ni sung kuin lay raga. Ite ido masa phada bro. Kupha jama ai bo masa uj. Ado chị Thôi Việt. Ta Thôi bana, chị Thôi Việt sẽ ungshiyari ba. Is saw bang do. Mana dumay na ka hari ba. Nungay ni ma. Ani ya suya biyo da bada. Ado ta Thôi ba do. Chị Thôi Việt da lạc ba khujing ni ne. Chị Thôi Việt thong gan da ne. Adum lay rami ba. Ha, kari. Oo. Khang ni da na ma. Nungay ni ba. Ado chị Thôi Việt. Nang lo hong ba da di ne. ID ka bok ma'am cha ni. Is je thoi bi nang luhong khra di ai di kap kani nungai khiroi ka hai do male duga kabok mayam sani kaina naya do phakto ga ne mayam namjin ge nathi do biri biri chit na ba kaino khang de ba Ado chị Thôi Việt. Noi ba bu dam sa thi ko. Nang won da zo sum phui ba. as ki bi de da puram dai de ne taksin na bai wan Chị Thôi Việt noi ba ba lại. Hai, kakhalo. Yam thuna kakhalo. dali ngamaroi Kari, yam thuna kakhalo. Kakhalo dana. Hai, kakhalo dana. Nang ai kumlo hai bra. Ha, kakhalak tri basibo. Sugam lam hindu masa sibo. he adu thela so tin phai am lai bani ne ka khalo sa sa ima kiye kim si re ya de he si zo nan bane Hagalo. Lam hindu hen bangang sidi. ayoi mai ba na Sung baba mutung mukta ba. hado mi baba Sibo, angam mucharo. Ha. Gyan khajik te su taru ke dawrage nang bo. Hai, papablaw ko. Hai, nachina papablaw. naramani ne hojik de aina nga sai sakino habna tan nongonda leinang duga phajare iroi tharoi bi hek mala dan nang na haido yarangani ne ai sibo angang masa dawna adum phune ba khoi ba ba je nang june yengo ba nang wonda gi ne aina hana luhong ne ba yengo nang yare la nang di kana angang sabiyoge saning khodana ya salu ila kan he Hoi. Nache na tawri sikara yawsilo yadro. Yum pala kanda karino ba nanga tawri doise. Karino ba. ai dum tawroge baba sibu kyam kuidoino Nache na tawri do khara mateng pangu ko. Nachina naw ne adu losilaga thamamu ko. Ko. Baba su thabaga masalu ki.
ꯍꯣꯏ ꯃꯥꯏ ꯄꯦꯝꯃ ꯑꯩꯗꯤ ꯀꯗꯥꯏꯗꯒꯤ ꯍꯤꯡꯆꯥꯕꯤ ꯈꯣꯟꯖꯦꯜꯅꯣꯅ ꯈꯜꯂꯨꯔꯦ ꯏꯆꯦ ꯑꯩꯈꯣꯏ ꯐꯥꯕꯁꯦ ꯀꯅꯥ ꯂꯧꯔꯤꯅꯣꯕ ꯑꯕꯣꯛꯁꯨ ꯇꯧꯗꯦ ꯍꯥꯏ ꯏꯄꯨꯁꯨ ꯇꯧꯗꯦ ꯍꯥꯏ ꯑꯁꯨꯛ ꯌꯥꯝ ꯆꯩꯒꯜꯂꯤꯁꯤꯕꯣ ꯑꯣ ꯃꯤꯒꯤ ꯇꯝꯃꯛꯄ ꯍꯥꯏꯗꯨꯅꯦ ꯊꯥꯏꯅ ꯏꯕꯦꯜꯗꯣ ꯃꯆꯤꯡ ꯑꯃ ꯇꯧꯔꯦ ꯍꯥꯏꯕꯅꯤ ꯑꯗꯨꯒꯤ ꯁꯨꯔꯣꯟ ꯆꯥꯔꯣꯟꯅꯤ ꯑꯗꯣ ꯏꯆꯦ ꯑꯩꯗꯤ ꯇꯥ ꯊꯣꯏꯍꯟꯕꯁꯦ ꯌꯥꯝ ꯅꯨꯡꯁꯤꯉꯣ ꯇꯥ ꯊꯣꯏꯍꯟꯕꯅ ꯏꯆꯦꯕꯨ ꯂꯨꯝꯅ ꯈꯟꯖꯕꯁꯤꯗꯤ ꯏꯆꯦꯁꯨ ꯃꯤ ꯑꯣꯜꯂꯒ ꯑꯗꯨꯝ ꯊꯝꯃꯤ ꯀꯣꯛ ꯌꯥꯈ꯭ꯔꯒꯦ ꯍꯥꯏꯗꯤ ꯑꯩ ꯑꯣꯏꯔꯗꯤ ꯉꯍꯥꯛꯅ ꯌꯥꯈ꯭ꯔꯅꯤ ꯇꯞꯅ ꯉꯥꯡꯉꯨꯅꯦ ꯅꯪꯕꯣ ꯄꯥꯕ ꯑꯃꯨꯛ ꯇꯥꯔꯁꯨ ꯀꯩꯗꯧꯋꯦꯒꯦ ꯃꯣꯏꯗꯤ ꯀꯥꯜꯂꯛꯄꯗꯧꯅ ꯑꯗꯣ ꯍꯌꯦꯡꯗꯣ ꯇꯥ ꯊꯣꯏꯍꯟꯕꯅ ꯊꯣꯛꯂꯛꯑꯣ ꯍꯥꯏꯕꯅꯤ ꯏꯆꯦ ꯊꯣꯛꯎꯁꯤꯀꯣ ꯏꯆꯦ ꯍꯥꯏꯖꯦ ꯏꯁ ꯏꯀꯥꯏꯔꯤꯁꯤ ꯌꯦꯡꯉꯨꯅꯦ ꯈꯪꯉꯦꯕ ꯑꯩꯁꯨ ꯏꯆꯦꯅ ꯇꯥ ꯊꯣꯏꯍꯟꯕꯕꯨ ꯅꯨꯡꯁꯤ ꯍꯥꯏꯕꯗꯣ ꯑꯗꯨꯝ ꯐꯨꯝꯖꯤꯜꯂ ꯊꯝꯗꯣꯏ ꯁꯔꯨꯛ ꯀꯣꯛ ꯌꯥꯊꯣꯛꯈ꯭ꯔꯣ ꯀꯩꯅꯣ ꯌꯥꯔꯦꯍꯦ ꯑꯉꯥꯡꯅꯤ ꯀꯥꯏꯅ ꯑꯍꯩ ꯑꯄꯥ ꯌꯥꯝ ꯁꯥꯔꯗꯅ ꯏꯔꯥꯡ ꯌꯥꯝ ꯀꯟꯖꯅꯨ ꯄꯥꯕꯩ ꯈꯨꯄꯨꯗꯣ ꯆꯦꯅꯥ ꯂꯩꯔꯝꯒꯤꯅꯤ ꯏꯁ ꯁꯥꯎꯁꯟꯅꯔꯤꯕ ꯑꯩꯈꯣꯏꯁꯨ ꯂꯣꯏꯅ ꯈꯪꯖꯕꯗꯣ ꯏꯆꯦꯁꯨ ꯇꯥ ꯊꯣꯏꯍꯟꯕꯗ ꯂꯣꯟꯅ ꯌꯦꯡꯉꯤꯗꯨꯗꯤ ꯑꯗꯨꯒ ꯑꯩꯉꯣꯟꯗ ꯏꯔꯥꯡ ꯇꯧꯅꯨ ꯀꯥꯏꯅ ꯀꯗꯥꯏꯗꯅꯣ ꯑꯃꯨꯛ ꯈꯪꯉꯤꯃꯤ ꯀꯩꯅꯣ ꯈꯪꯂꯥꯎ ꯂꯧꯔꯛꯏꯗꯨꯕꯣ ꯀꯥꯏꯗꯅꯣ ꯍꯥꯏꯕꯅꯦ ꯀꯥꯏꯗꯁꯨ ꯅꯠꯇꯦꯕ ꯑꯁꯥꯏꯕꯨ ꯁꯨꯝ ꯆꯠꯂꯨꯒꯦ ꯇꯧꯕꯅꯦ ꯌꯥꯝ ꯍꯪꯒ꯭ꯔꯦꯍꯦ ꯑꯣ ꯅꯪ ꯉꯔꯥꯡ ꯄꯥꯕꯅ ꯐꯨꯕꯗꯣ ꯀꯥꯎꯔꯕ ꯑꯣꯏꯔꯦ ꯑꯩ ꯉꯁꯤꯅꯦ ꯅꯪ ꯀꯟꯕꯒꯤ ꯗꯥꯏ ꯂꯩꯇꯦꯀꯣ ꯅꯪ ꯊꯣꯛꯄ ꯑꯗꯨꯝ ꯇꯧꯖꯔꯣ ꯑꯁ ꯍꯥꯏꯗꯣꯛꯑꯝꯃꯨꯁꯦ ꯏꯆꯦꯅ ꯀꯥꯛꯊꯨꯝ ꯆꯥꯅꯤꯡꯉꯦ ꯍꯥꯏꯕꯗꯣ ꯑꯩ ꯇꯥꯜꯂꯛꯀꯦꯕ ꯃꯃꯥꯡ ꯂꯧꯕꯨꯛꯇ ꯃꯌꯥꯝ ꯂꯩꯍꯧꯋꯦꯕ ꯑꯩ ꯇꯥꯜꯂꯛꯀꯦꯕ ꯍꯥꯏꯗꯣꯛꯀꯅꯨꯀꯣ ꯀꯣ ꯏꯆꯦ ꯌꯥꯔꯦ ꯀꯦꯁꯟꯅꯔꯅꯨ ꯅꯁꯛꯀꯗꯣ ꯑꯝꯇ ꯌꯦꯡꯅꯤꯡꯗ꯭ꯔꯦ ꯑꯩ ꯑꯗꯣ ꯍꯥꯏꯗꯣꯛꯀꯅꯣꯕ ꯀꯣ ꯏꯆꯦ ꯑꯩ ꯆꯠꯂꯦ ꯀꯥꯛꯊꯨꯝ ꯄꯨꯔꯛꯇꯣꯏꯅꯦ ꯅꯪꯁꯦ ꯅꯨꯄꯥ ꯃꯔꯥꯏ ꯑꯃ ꯍꯦꯜꯂꯦꯀꯣ ꯏꯕꯦꯝꯃ 이마 해! 도라이가 싸가나노 ꯑꯩꯅꯦꯕ 이스 ꯅꯪ ꯑꯣꯏꯔꯦ ꯅꯪꯗꯤ ꯁꯤꯗ ꯀꯩꯗꯧꯔꯤꯕ 하ibnida 미기 동안 만ak시다 아리엠바다네 납실락다나네 ꯑꯩ ꯀꯩꯅꯣꯝ ꯌꯦꯡꯉꯝꯕꯅꯦꯕ ꯀꯩ ꯌꯦꯡꯉꯤꯅꯣꯕ ꯀꯩꯅꯣꯕ ꯌꯦꯡꯉꯤꯗꯣ ꯊꯣꯏꯕꯤ ꯅꯪ ꯁꯤꯗꯤꯕ ꯑꯩꯅ ꯅꯪ ꯅꯨꯡꯁꯤ ꯍꯥꯏꯕꯁꯦ ꯈꯖꯤꯛꯇꯕꯨ ꯈꯪꯕꯤꯗꯦ 아하하 이스 삭다두가 이부 눅시 가이나가 셀룬해 아이기디네 마삭 얌 파자바 누빠 아마 레이저라바도 낭가디네 아이코이 눅시나바 ngamoy 너기 나 따이마도 아이 얌 하이나데바 ꯌꯥꯔꯣꯏꯀꯣ ꯑꯩꯗꯤ ꯌꯥꯔꯣꯏ ꯍꯥꯏꯁꯤꯅꯤ ꯑꯩꯗꯤ ꯅꯪꯁꯦ ꯐꯥꯔ ꯐꯥꯎꯕ ꯂꯧꯗꯣꯏꯅꯤ ꯑꯗꯨꯃꯥꯏꯅ ꯇꯧꯔꯗꯤ ꯉꯁꯤꯅꯦ ꯃꯤꯒꯥꯁꯦ ꯂꯣꯏꯅ ꯐꯨꯒꯠꯂꯛꯀꯅꯤꯀꯣ 야래해 피범두가 미 푸니 가이나 미네 killamrak thilakpadane 핑핑 쫑아가네 시네디 ꯈꯪꯗ꯭ꯔꯤꯌꯦ 미가 푸네 가이 살룬해 ꯁꯦ ꯑꯩꯈꯣꯏꯗꯒꯤ ꯁꯤꯡꯖꯨ ꯄꯨꯔꯛꯄꯅꯤ ꯁꯦ ꯆꯥꯎꯕ ꯍꯌꯦꯡ ꯑꯩꯈꯣꯏ ꯆꯦ ꯆꯥꯛ ꯀꯧꯒꯅꯤꯕ ꯑꯗꯨꯗꯅꯦ ꯏꯟꯖꯥꯡ ꯊꯤꯜꯂꯛꯀꯦ 제탑이 각톰 타루슬라오 호이 자슬라 제탑이 다 되벨라에
마소 각톰 탄 배우도 네. 다 토이바 각톰 탄 배우도 야우드네. Leiramana sachariba singil nalayum da punjariba mapumagi khut se ni chitla na sakhap toy jariba khoi mu hoy banang jariba tai bang sin tha tungin bani khoi mu hoy banang jariba tai bang sin tha tungin bani Sirabo Shinarabo noibo Hemanba kananabo TV ꯀꯩꯗꯧꯔꯒꯦ ꯅꯪꯉꯣꯟꯗ ꯂꯩꯕꯥꯛ ꯆꯥꯁꯤꯜꯂꯤ ꯅꯠꯇ꯭ꯔꯣ ꯇꯥ ꯊꯣꯏꯕ ꯌꯦꯡꯕꯗꯣ ꯏꯆꯦ ꯍꯥꯏꯁꯦ ꯂꯥꯎ ꯍꯥꯏꯕꯅꯦ ꯂꯥꯎ ꯍꯥꯏꯔꯒ ꯇꯜꯂꯤ ꯃꯤꯅꯥꯎ ꯄꯥꯕ ꯂꯥꯛꯑꯒ ꯍꯣꯔꯦꯟ ꯐꯨꯅꯤ ꯍꯥꯏꯕ ꯑꯁ ꯀꯩꯁꯨ ꯇꯧꯔꯣꯏꯍꯦ ꯆꯠꯂꯨꯁꯤ ꯂꯥꯛꯑꯣ ꯃꯤꯁꯦ ꯇꯥꯊꯣꯏꯍꯟꯕꯗꯣ ꯉꯥꯏ ꯂꯩꯔꯝꯃꯅꯤ ꯍꯥꯏꯕ ꯑꯩ ꯇꯜꯂꯦꯕ ꯄꯥꯕꯅ ꯍꯣꯔꯦꯟ ꯉꯥꯡꯅꯦꯕ ꯃꯣꯏꯗꯤ ꯇꯧꯗꯕꯩ ꯇꯥꯏꯞꯇ ꯆꯠꯁꯤ ꯂꯥꯛꯑꯣ ꯁꯦꯝꯇ ꯅꯪꯅ ꯏꯪ ꯇꯞꯄꯤ ꯑꯗꯨꯝ ꯁꯥꯔ ꯂꯩ ꯏꯆꯦꯛꯀꯤ ꯊꯨꯝ ꯄꯨꯕꯤ ꯑꯣꯏꯅ ꯇꯧꯔꯗꯅ ꯇꯥꯊꯣꯏꯍꯟꯕ ꯑꯩꯈꯣꯏ ꯉꯥꯏꯕ ꯀꯌꯥꯝ ꯀꯨꯏꯔꯒꯦ ꯀꯨꯏꯔꯦꯗ ꯂꯥꯛꯄ ꯑꯩꯈꯣꯏꯗꯤ ꯁꯨꯝ ꯂꯦꯞꯃꯟꯗꯅ ꯈꯣꯡ ꯃꯧ ꯁꯤꯙꯔꯕꯅꯤ ꯑꯩꯈꯣꯏꯁꯨꯅꯦ ꯑꯩꯈꯣꯏꯁꯦ ꯉꯥꯏꯔꯤꯉꯩꯗ ꯊꯦꯡꯉꯤꯅꯦ ꯀꯩꯅꯣ ꯃꯤꯁꯦ ꯅꯥꯏ ꯍꯥꯏꯔꯒ ꯏꯆꯥ ꯅꯣꯏꯁꯦ ꯍꯣꯏ ꯋꯥꯔꯤ ꯉꯥꯛ ꯁꯥꯟꯅꯖꯁꯅꯨ ꯏꯕꯥꯅꯤꯁꯨ ꯇꯣ ꯑꯥꯗ ꯏꯁꯤꯡ ꯃꯅꯥꯛꯁꯤꯗ ꯋꯥꯔꯤ ꯉꯥꯛ ꯁꯥꯟꯅꯧꯁꯤ ꯂꯥꯛꯑꯣ ꯅꯪꯒꯤ ꯁꯣꯅꯣ ꯆꯨꯝꯕꯤꯗꯣ ꯇꯧꯔꯛꯀꯅꯨ ꯑꯩ ꯅꯥꯛꯇ ꯑꯗꯨꯝ ꯂꯩꯌꯨ ꯍꯥꯏꯕ ꯅꯕꯥꯅꯤꯒꯤ ꯔꯣꯃꯥꯟꯁ ꯇꯧꯕꯗꯣ ꯑꯩꯈꯣꯏ ꯌꯦꯡꯉꯣ ꯍꯥꯏꯔꯣ ꯅꯕꯥꯅꯤꯒꯤ ꯅꯨꯡꯁꯤ ꯋꯥꯔꯤ ꯁꯥꯟꯅꯕꯗꯣ ꯑꯩꯈꯣই ꯇꯥꯖꯅꯤꯡꯗꯦ ꯑꯩꯈꯣꯏ ꯑꯁꯥꯏ ꯂꯩꯔꯨꯒꯦ ꯂꯥꯛꯍꯦ ꯊꯥꯗꯣꯛꯑꯦ ꯍꯥꯎ ꯀꯔꯤ ꯏꯟꯖꯥꯡ ꯆꯥꯔꯛꯀꯦ ꯑꯁꯤꯟꯕ ꯆꯥꯔꯦ ꯑꯗꯣ ꯅꯉꯣꯟꯗ ꯑꯩꯅ ꯍꯥꯏꯔꯛꯏꯁꯦ ꯀꯨꯏꯗꯤ ꯀꯨꯏꯔꯕꯅꯦ ꯑꯩꯒꯤ ꯋꯥꯈꯜ ꯑꯃꯇ ꯈꯟꯗꯕ꯭ꯔꯥ ꯀꯗꯣꯝ ꯆꯠꯈ꯭ꯔꯕꯅꯣ ꯃꯁꯤ ꯑꯉꯥꯡꯁꯤꯕꯣ 이베마 ꯊꯣꯏꯅꯨ ꯑꯩꯒꯤ ꯏꯆꯥꯅꯨꯄꯤꯅꯤꯗꯨꯕꯨ ꯀꯗꯣꯝ ꯆꯠꯈꯤꯕꯅꯣ ꯎꯍꯧꯂ ꯍꯧꯕ꯭ꯔꯥ ꯅꯣꯏꯕꯣ ꯄꯥꯠꯂꯣꯝꯗ ꯆꯠꯈꯤꯕ ꯇꯧꯕꯅꯤ ꯃꯥꯃꯥ ꯍꯣꯏ ꯑꯗꯨꯗꯤ ꯑꯩ ꯑꯃꯨꯛꯇ ꯌꯦꯡꯉꯨꯈꯤꯒꯦꯀꯣ ꯃꯥꯃꯁꯦ ꯃꯁꯥꯅꯤ ꯈꯟꯖꯕꯗ ꯌꯥꯝ ꯋꯥꯖꯔꯝꯃꯤ ꯇꯧꯔꯤꯁꯤ ꯃꯁꯤꯕꯣ
ꯃꯁꯤ ꯑꯉꯥꯡꯁꯤ ꯌꯦꯡꯉꯨꯅꯦ ꯃꯁꯤꯕꯣ ꯑꯩꯗꯤꯅꯦ ꯑꯩꯈꯣꯏ ꯄꯥꯕꯅꯅꯦ ꯌꯥꯝ ꯁꯥꯊꯤꯅ ꯐꯨꯖꯥꯠꯅꯤꯉꯣ ꯈꯣꯡꯀꯥꯁꯦ ꯄꯨꯜꯂꯒꯅꯦ ꯁꯒꯥꯏ ꯃꯊꯛꯇ ꯊꯝꯃꯤꯅꯦ ꯍꯥꯏꯕ ꯑꯉꯥꯡ ꯑꯣꯏꯔꯤꯉꯩꯗ ꯂꯝ ꯌꯥꯝ ꯍꯦꯟꯕꯒꯤ ꯏꯁ ꯑꯗꯨꯗꯤ ꯅꯪꯁꯦ ꯌꯥꯝ ꯃꯉꯥꯎ ꯊꯤꯔꯛꯄ ꯖꯥꯠꯅꯤꯅꯦ ꯑꯗꯨ ꯅꯪꯕꯨ ꯅꯨꯄꯥꯒ ꯀꯣꯏꯔꯕꯣ ꯀꯣꯏꯗꯦꯍꯦ ꯑꯩꯗꯤ ꯑꯉꯥꯡ ꯌꯥꯝ ꯑꯣꯏꯔꯤꯌꯦ ꯑꯣꯏꯗꯦꯗ ꯂꯩꯁꯥꯕꯤ ꯐꯥꯔꯕꯗꯨꯕꯨ ꯍꯣꯏ ꯃꯁꯤ ꯐꯨꯔꯦ ꯃꯁꯤ ꯌꯦꯡꯉꯨꯅꯦ ꯅꯣꯠꯇꯅ ꯀꯩꯁꯨ ꯇꯧꯔꯤꯅꯦ ꯃꯁꯦ ꯀꯩꯅꯣ ꯑꯁ ꯁꯣꯏꯔꯦꯗꯅ ꯁꯤꯗꯤ ꯑꯩꯈꯣꯏ ꯄꯥꯕꯁꯤꯅ ꯀꯃꯥꯏꯅ ꯈꯪꯉꯤꯖꯥꯠꯅꯣ ꯅꯣꯏ ꯄꯥꯞꯁꯤꯅ ꯀꯗꯣꯝꯗꯤ ꯑꯃꯨꯛ ꯇꯧꯔꯛꯏꯁꯤꯅ ꯑꯁ ꯅꯪꯉꯣꯟꯗ ꯑꯃꯨꯛ ꯐꯨꯕꯤꯔꯅꯤ ꯆꯠꯂꯣ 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 ꯑꯩꯈꯣꯏꯁꯨ ꯆꯠꯂꯒꯦ ꯄꯥꯕ ꯉꯥꯏ ꯈꯨꯗꯪ ꯂꯩꯔꯝꯃꯨ ꯅꯪ ꯏꯆꯦ ꯈꯔ ꯅꯨꯡꯉꯥꯏꯔꯕꯣ ꯑꯁ ꯀꯥꯏꯗꯩ ꯅꯨꯡꯉꯥꯏꯕꯅꯣ ꯍꯛꯆꯥꯡꯒ ꯂꯣꯏ ꯊꯤꯟꯗꯣꯛꯑꯦꯗ ꯅꯪ ꯉꯁꯥꯏ ꯏꯔꯥꯡ ꯌꯥꯝ ꯐꯩꯌꯦ ꯑꯩꯅ ꯊꯣꯛꯏꯁꯦ ꯍꯥꯏꯇ꯭ꯔꯥ ꯅꯪꯉꯣꯟꯗ ꯑꯗꯣ ꯏꯆꯦ ꯏꯕꯥꯅꯤꯁꯦ ꯌꯨꯝ ꯄꯥꯟꯕ ꯈꯪꯗꯧ ꯃꯥꯟꯗ꯭ꯔꯦꯗ ꯄꯥꯕꯅ ꯉꯁꯥꯏ ꯎꯔꯣꯡ ꯁꯨꯝꯆꯤꯠꯅ ꯀꯟꯗꯕꯗꯣ ꯑꯩꯈꯣꯏ ꯄꯥꯕꯁꯦ ꯐꯖꯅ ꯉꯥꯎꯔꯦꯕꯣ ꯆꯩꯅ ꯀꯩꯅ ꯐꯨꯗꯦ ꯍꯥꯏꯕ ꯎꯔꯣꯡ ꯁꯨꯝꯆꯤꯠꯅ ꯍꯦꯛꯇ ꯀꯟꯗꯩꯌꯦꯃꯤ ꯆꯠꯂꯣ ꯆꯠꯂꯣ ꯋꯥꯆꯣꯛ ꯌꯥꯝ ꯉꯥꯡꯉꯛꯀꯅꯨ ꯉꯥꯛꯇ ꯇꯨꯝꯒꯦ ꯑꯩ ꯇꯨꯝꯃꯨ ꯕꯦꯝꯃ ꯏꯄꯥꯒꯤ ꯊꯣꯏꯕꯤ ꯄꯥꯕꯨꯡꯅ ꯂꯥꯇꯦꯟ ꯊꯝꯃꯝꯕꯗꯣ ꯑꯃꯨꯛ ꯀꯗꯥꯏ ꯊꯝꯒꯦꯅꯦ ꯑꯝꯇ ꯂꯥꯎꯅꯦ ꯍꯣꯏ ꯄꯥꯕ ꯍꯩ 이마 ꯍꯩ ꯏꯟꯁꯥꯡꯒ ꯇꯧꯁꯤꯜꯂꯤꯅꯦ ꯃꯁꯤꯕꯨ ꯀꯃꯥꯏꯅ ꯆꯥꯒꯗꯣꯏꯅꯣꯕ ꯃꯁꯤꯕꯨ ꯃꯁꯤꯗꯤ ꯍꯩ ꯆꯠꯂꯣ ꯆꯥꯛ ꯑꯝꯇ ꯊꯣꯡꯉꯅꯨ ꯅꯪꯅ ꯊꯣꯡꯕ ꯆꯥꯛꯀ ꯏꯄꯥ ꯆꯥꯅꯤꯡꯗꯦꯀꯣ ꯀꯩꯗꯧꯔꯤꯕ ꯅꯪꯅ ꯑꯃꯨꯛ ꯄꯦꯔ ꯆꯪꯉꯩꯗꯨꯅ ꯅꯔꯥꯏꯕꯛꯇꯨꯅ ꯀꯩꯗꯧꯔꯤꯕ ꯄꯥꯕꯅ ꯈꯥꯃꯦꯟ ꯑꯁꯤꯟꯕꯤꯗꯨꯅ ꯂꯥꯏꯕꯛꯇ ꯂꯣꯏꯔꯛꯏꯕ ꯀꯩꯒꯤ ꯅꯣꯏꯔꯛꯏꯕ ꯂꯥꯇꯦꯟꯗꯣ ꯁꯣꯏꯈꯤꯗꯅ ꯏꯟꯖꯥꯡ ꯑꯁꯣꯏꯕꯗꯣ ꯇꯥꯁꯤꯜꯂꯨꯕꯩ